ꯑꯉꯥꯡ ꯑꯣꯏꯕꯒꯤ ꯅꯨꯄꯤ ꯉꯟꯇꯥ ꯊꯤꯖꯔꯁꯨ ꯃꯤꯅꯨꯡꯁꯤ ꯂꯣꯏ ꯆꯥꯎꯏ꯫ ꯃꯦꯆꯨꯔ ꯑꯣꯏꯗꯕꯒꯤ ꯃꯇꯝ ꯈꯔ ꯉꯥꯎꯁꯤꯟꯅꯔꯁꯨ ꯊꯣꯏꯅ ꯐꯠꯇꯕꯗꯤ ꯅꯠꯇꯦ꯫ ꯉꯥ ꯀꯤꯂꯣ 15ꯃꯨꯛ ꯂꯩꯔꯒ ꯑꯍꯜꯈꯩꯁꯨ ꯑꯉꯥꯡꯈꯩꯁꯨ ꯆꯥꯅꯅꯕ ꯍꯣꯝꯗ ꯊꯤꯜꯂꯝꯃꯒ ꯃꯌꯨꯝ ꯌꯧꯔꯛꯄꯗ ꯄꯨꯡ 6 ꯍꯦꯜꯂꯦ꯫ ꯏꯗꯤꯁ, "ꯑꯌꯥ, ꯆꯥꯛꯀ ꯊꯣꯡꯉꯝꯗꯦ꯫" ꯂꯤꯌꯣꯟ, "ꯑꯩꯅ ꯈꯪꯉꯕꯅꯤ ꯁꯤ ꯊꯣꯛꯑꯅꯤꯁꯦ꯫" ꯏꯗꯤꯁ, "ꯑꯁ, ꯐꯥꯁ ꯐꯨꯗꯇꯩꯔ ꯀꯩꯅꯣ ꯂꯩꯔꯛꯑꯝꯗꯧꯅꯤ꯫ ꯑꯩꯗꯤ ꯉꯝꯃꯔꯣꯏꯀꯣ ꯆꯥꯛ ꯊꯣꯡꯕꯒꯗꯤ꯫ ꯄꯠꯂꯦꯀꯣ ꯍꯛꯆꯥꯡꯁꯦ꯫" ꯂꯤꯌꯣꯟ, "ꯑꯩ ꯌꯥꯏꯗ ꯍꯥꯏꯔꯨꯒꯦ꯫" ꯂꯤꯌꯣꯟꯅ ꯀꯥꯈꯠꯂꯛꯄꯗ ꯖꯦꯀꯤ ꯇꯨꯝ ꯂꯩꯔꯝꯃꯤ꯫ "ꯌꯥꯏ, ꯌꯥꯏ, ꯇꯥꯕ꯭ꯔꯣ?" ꯖꯦꯀꯤꯅ, "ꯑꯁ, ꯀꯅꯥꯅꯣ? ꯀꯩꯅꯣ? ꯑꯁ, ꯆꯥꯛ ꯐꯥꯎꯗꯤ ꯅꯪꯁꯨ ꯊꯣꯡꯕꯤꯔꯝ ꯌꯥꯕꯅꯤ꯫ ꯋꯥꯔꯦꯕ ꯑꯩꯈꯣꯏꯁꯨ꯫ ꯑꯝꯇ ꯊꯣꯡꯉꯨ ꯂꯥꯛꯑꯣ꯫" ꯖꯦꯀꯤꯅ, "ꯉꯝꯗ꯭ꯔꯦ꯫ ꯑꯩ ꯍꯛꯆꯥꯡ ꯅꯨꯡꯉꯥꯏꯇꯦ꯫" ꯂꯤꯌꯣꯅ, "ꯑꯁ!" ꯂꯤꯌꯣ ꯑꯣꯏꯔꯔꯣꯏ ꯈꯪꯕꯗꯒꯤ ꯆꯥꯛꯇꯨ ꯃꯥꯅ ꯊꯣꯡꯈ꯭ꯔꯦ꯫ ꯉꯥꯗꯨ ꯐꯖꯅ ꯃꯄꯣꯞꯀ ꯀꯥꯏꯍꯟꯗꯅ ꯅꯞ ꯅꯞ ꯂꯥꯎꯅ ꯊꯣꯡꯂꯦ꯫ ꯂꯣꯏꯔꯒ ꯏꯗꯤꯁꯇ ꯖꯦꯀꯤ ꯀꯧꯔꯨꯁꯨ ꯍꯥꯏꯕꯗꯒꯤ ꯆꯪꯉꯛꯏ꯫ ꯏꯗꯤꯁ, "ꯌꯥꯏ, ꯆꯥꯛ ꯆꯥꯔꯁꯦ꯫" ꯖꯦꯀꯤꯅ, "ꯍꯣꯏ꯫" ꯅꯨꯄꯤꯒꯤ ꯃꯄꯥꯎ ꯇꯥꯗ꯭ꯔꯁꯨ ꯑꯔꯥꯝ ꯈꯧꯔꯥꯡꯕꯗꯤ ꯐꯥꯎꯕꯅꯤꯅ ꯆꯥꯛꯇꯨ ꯆꯥꯔꯨꯅꯕꯅꯤ ꯍꯥꯏꯗꯨꯅ ꯄ꯭ꯔꯞ ꯄ꯭ꯔꯞ ꯀꯨꯝꯊꯔꯛꯏ꯫ ꯂꯤꯌꯣꯅ, "ꯅꯁꯥ ꯅꯨꯡꯉꯥꯏꯇꯦ ꯍꯥꯏꯕꯅꯤꯅ ꯅꯪꯗꯤꯅꯦ ꯉꯥ ꯑꯌꯥꯏꯕ ꯆꯥꯔꯣ꯫ ꯑꯩꯈꯣꯏꯅꯤꯅ ꯉꯥ ꯊꯣꯡꯕꯁꯤ ꯆꯥꯔꯒꯦ ꯀꯣ꯫" ꯏꯗꯤꯁ, "ꯍꯌꯦꯡꯒꯤ ꯉꯥꯔꯦꯟ ꯆꯥꯅꯕ ꯈꯥꯛꯑꯝꯃꯣ꯫" ꯂꯤꯌꯣꯟ, "ꯈꯥꯛꯑꯦ꯫" ꯖꯦꯀꯤꯗꯤ ꯑꯁꯦꯡꯕꯒꯤ ꯅꯥꯕ ꯅꯠꯇꯕꯅꯤꯅ ꯃꯤꯍꯨꯜ ꯀꯥꯡꯕ ꯍꯧꯔꯦ꯫ ꯉꯥ ꯑꯌꯥꯏꯕꯗꯨꯒ ꯁꯥꯎꯔꯨꯕꯁꯨ ꯌꯥꯗ ꯈꯤꯇꯪ ꯆꯥꯔꯒ ꯍꯧꯒꯠꯈ꯭ꯔꯦ꯫ ꯏꯗꯤꯁ, "ꯑꯦ, ꯄꯨꯛ ꯄꯨꯊꯜꯂꯕꯣ?" ꯖꯦꯀꯤꯅ, "ꯆꯤꯟ ꯊꯤꯔꯛꯑꯅꯤ ꯑꯗꯩꯗꯤ꯫" ꯑꯁꯨꯝꯅ ꯁꯥꯎꯔꯒ ꯖꯦꯀꯤ ꯀꯥꯈꯠꯈ꯭ꯔꯦ꯫ ꯖꯦꯀꯤꯅ, "ꯋꯥꯔꯤ ꯁꯥꯟꯅꯔꯒ ꯆꯥꯛ ꯂꯥꯝ ꯐꯗꯧꯁꯨ ꯁ꯭ꯋꯤꯆ ꯑꯣꯐ ꯊꯝꯖꯤꯜꯂꯦ꯫ ꯆꯥꯛ ꯐꯪꯉꯤ, ꯅꯥꯏ ꯍꯥꯏꯔꯨꯗꯅ ꯉꯥ ꯑꯌꯥꯏꯕꯒ ꯄꯤꯖꯩ꯫ ꯉꯁꯤꯅꯦ ꯂꯣꯏ ꯍꯥꯠꯇꯣꯛꯀꯅꯤꯀꯣ꯫" ꯃꯥꯒꯤ ꯀꯥꯗꯨꯗ ꯃꯊꯟꯇ ꯏꯁꯧ ꯄꯂꯥꯡꯗ ꯂꯥꯡꯉꯤ꯫ ꯑꯅꯤꯗꯨꯁꯨ ꯆꯥꯕ ꯊꯛꯄ ꯂꯣꯏꯔꯒ ꯀꯣꯜ ꯂꯤꯛꯁꯤꯡꯗꯨ ꯐꯦꯡꯉꯝꯃꯒ ꯇꯨꯝꯕ ꯆꯪꯅꯈ꯭ꯔꯦ꯫ ꯄꯨꯡꯗꯤ 11 ꯇꯥꯔꯛꯂꯦ꯫ ꯆꯥꯛ ꯂꯥꯝꯕꯒꯤ ꯖꯦꯀꯤꯗꯤ ꯇꯨꯝꯕ ꯌꯥꯗ꯭ꯔꯦ꯫ ꯇꯨꯃꯤꯟꯅ ꯍꯧꯒꯠꯂꯒ ꯈꯥꯛꯑꯝꯕ ꯆꯥꯛꯇꯨ ꯉꯥ ꯊꯣꯡꯕꯗꯨꯒ ꯂꯣꯏꯅꯃꯛ ꯆꯥꯊꯣꯛꯏ꯫ ꯂꯤꯌꯣꯅ ꯈꯪꯅ ꯆꯥꯛꯁꯨ ꯈꯥꯛꯑꯝꯕꯅꯤ꯫ ꯏꯗꯤꯁꯇꯤ ꯈꯪꯕ ꯅꯠꯇꯦ꯫ ꯖꯦꯀꯤꯅ, "ꯇꯁ! ꯁꯤ ꯑꯣꯏꯔꯗꯤ ꯁꯦꯠꯊꯔꯨ ꯌꯥꯔꯦ꯫ ꯁ꯭ꯋꯤꯆ ꯑꯣꯐ ꯊꯝꯒꯦꯔꯥ ꯊꯝꯃꯣꯏꯔꯥ ꯗꯔꯀꯥꯔ ꯇꯥꯗꯦ꯫ ꯄꯨꯛ ꯊꯜꯂꯦ꯫ ꯌꯥꯔꯦ ꯀꯩꯅꯣ꯫ ꯆꯥꯛ ꯂꯥꯝꯃꯀꯥꯟꯁꯤꯗ ꯂꯞꯅꯒ ꯊꯟ ꯌꯥꯕꯖꯥꯠ ꯅꯠꯇꯦ꯫" ꯃꯇꯝꯗꯤ ꯁꯨꯝ ꯍꯧꯈꯤ꯫ ꯖꯦꯀꯣꯕ ꯍꯣꯏꯁꯨ ꯕ꯭ꯔꯤꯟꯗꯥꯕꯟ ꯆꯠꯈꯤꯕꯒꯤ ꯍꯜꯂꯛꯄꯗ ꯉꯥꯏꯔꯤ꯫ ꯃꯔꯥꯡ ꯃꯔꯥꯡ ꯇꯧꯗꯅ ꯋꯥꯔꯤ ꯋꯥꯇꯥꯏ ꯁꯥꯟꯅꯔꯤ꯫ ꯖꯦꯀꯤꯗꯤ ꯁꯥꯎꯅꯤꯡꯕ ꯅꯨꯡꯇꯤꯒꯤ ꯍꯦꯜꯂꯕꯅꯤ꯫ ꯑꯦꯟꯖꯦꯜꯒ ꯋꯥꯔꯤ ꯁꯥꯟꯅꯗꯕ, ꯎꯅꯗꯕ ꯀꯨꯏꯔꯦ꯫ ꯃꯌꯨꯝꯗ ꯂꯨꯝꯕ ꯆꯠꯂꯁꯨ ꯅꯣꯡꯃꯇ ꯊꯦꯡꯅꯔꯛꯈꯤꯗꯦ꯫ ꯊꯥꯖꯗꯅ ꯑꯦꯟꯖꯦꯜꯒꯤ ꯀꯣꯜ ꯂꯥꯛꯏ꯫ "ꯍꯜꯂꯣ, ꯑꯦꯟꯖꯦꯜ?" "ꯗꯥ ꯖꯦꯀꯤ?" "ꯀꯩ ꯅꯪ ꯇꯧꯔꯤꯁꯦ? ꯍꯥ? ꯐꯣꯟꯁꯨ ꯑꯣꯐ ꯇꯧꯁꯤꯜꯂꯦ꯫ ꯅꯌꯨꯝꯗꯩ ꯃꯄꯥꯟꯁꯨ ꯊꯣꯛꯇꯦ꯫ ꯅꯪ ꯈꯜꯂꯤꯁꯦ ꯀꯩꯅꯣꯕ? ꯍꯥ? ꯄꯦꯠ ꯂꯥꯎꯕꯤ ꯉꯥꯈꯥ ꯅꯪꯅ ꯑꯩꯉꯣꯟꯗ ꯁꯥꯟꯅ ꯌꯥꯕ꯭ꯔꯣ? ꯅꯪ ꯍꯥꯠꯇꯣꯛꯎꯔꯣ? ꯍꯥ?" "ꯀꯩꯅꯣ ꯗꯥ ꯖꯦꯀꯤ? ꯏꯁꯧ ꯍꯦꯛꯇ ꯂꯥꯛꯊꯔꯛꯑꯦ꯫ ꯑꯍꯜ ꯂꯃꯟꯒ ꯌꯥꯝ ꯁꯥꯏ꯫ ꯑꯉꯥꯡ ꯃꯥꯅ꯫ ꯑꯩꯒꯤ ꯋꯥꯁꯦ ꯑꯝꯇ ꯇꯥꯈꯣ꯫ ꯑꯩ ꯅꯪ ꯅꯨꯡꯁꯤꯕꯅ ꯉꯥꯎꯔꯨꯔꯕꯅꯦ꯫ ꯕꯖꯥꯔꯗꯅꯦ ꯀꯧꯇꯥ ꯌꯥꯜꯂꯒ ꯆꯠꯂꯨꯔꯦ꯫ ꯅꯀꯨꯕꯣꯛꯅ ꯐꯣꯟꯁꯨ ꯄꯥꯏꯁꯤꯟꯈꯤꯕ, ꯃꯄꯥꯟꯁꯨ ꯊꯣꯛꯍꯟꯗꯕ꯫ ꯅꯪꯅꯗꯤ ꯈꯪꯄꯣꯟꯇꯦ꯫ ꯅꯨꯄꯤꯅꯦ ꯑꯩꯁꯦ꯫ ꯊꯃꯣꯏ ꯁꯣꯟꯈ꯭ꯔꯕ꯫ ꯅꯨꯡꯇꯤꯒꯤ ꯀꯞꯄꯗꯅꯦ ꯋꯦꯠꯁꯨ ꯍꯟꯊꯔꯦ꯫ ꯐꯤꯒꯔ ꯇꯥꯔꯦ꯫ ꯉꯁꯤꯗꯤ ꯐꯣꯟꯁꯦ ꯎꯄꯨꯗꯒꯤ ꯇꯨꯃꯤꯟꯅ ꯍꯨꯔꯥꯜꯂꯨꯏꯅꯤ꯫ ꯗꯗꯥꯒꯤ ꯈꯣꯟꯖꯦꯜ ꯇꯥꯅꯤꯡꯃꯟꯕꯒꯤ꯫ ꯅꯪꯅꯗꯤ ꯈꯪꯄꯣꯟꯇꯦ꯫" ꯖꯦꯀꯤ ꯇꯞꯊꯔꯛꯏ꯫ "ꯑꯣ, ꯑꯩꯗꯤ ꯅꯨꯄꯥ ꯑꯇꯣꯞꯄꯗ ꯆꯦꯟꯈ꯭ꯔꯕꯣꯏ ꯈꯜꯂꯨꯔꯦ꯫ ꯅꯪꯁꯨ ꯑꯩꯗꯧꯅ ꯋꯥꯕꯖꯥꯠꯅꯤꯅ꯫ ꯑꯩꯗꯤ ꯅꯪ ꯎꯗꯕꯗꯅꯦ ꯆꯥꯛ ꯗꯃꯥ ꯗꯃꯥ ꯆꯥꯗꯅ ꯅꯣꯏꯈꯠꯂꯦ꯫ ꯀꯥꯟꯗꯦ, ꯍꯧꯖꯤꯛ ꯂꯥꯛꯀꯦ, ꯊꯣꯔꯛꯑꯣ꯫" "ꯍꯣꯏ, ꯊꯣꯔꯛꯀꯦ꯫ ꯗꯨꯀꯥꯟ ꯊꯣꯔꯛꯄ ꯁꯥꯔꯒ ꯁꯦꯟꯗꯜ ꯇꯣꯡꯉ ꯊꯣꯔꯛꯇꯣꯏꯅꯦ꯫" "ꯁꯦꯟꯗꯜ ꯇꯣꯡꯒꯦꯔꯥ, ꯕꯨꯠ ꯇꯣꯡꯒꯦꯔꯥ, ꯏꯌꯥ ꯌꯥꯏ, ꯊꯣꯛꯇ ꯊꯣꯔꯛꯑꯣ꯫ ꯑꯩ ꯊꯝꯃꯦ꯫ 10 ꯃꯤꯅꯠꯁ ꯀꯥꯎꯟ ꯗꯥꯎꯟ ꯇꯧꯔꯝꯃꯣ꯫" ꯖꯦꯀꯤ ꯐꯣꯟ ꯁꯠ ꯊꯝꯃꯤ꯫ ꯐꯤꯒ ꯍꯣꯡꯗꯦ꯫ ꯌꯨꯝꯒꯤ ꯗ꯭ꯔꯦꯁꯇꯨꯒ ꯑꯦꯟꯖꯦꯜ ꯍꯣꯏꯗ ꯆꯠꯅꯕ ꯄ꯭ꯔꯞ ꯄ꯭ꯔꯞ ꯊꯣꯔꯛꯏ꯫ ꯖꯦꯛꯁꯟ, "ꯀꯥꯏꯗꯅꯣ ꯑꯃꯨꯛ ꯅꯪꯅ? ꯃꯌꯥꯝ ꯂꯥꯛꯄꯗ ꯉꯥꯏꯔꯤ꯫ ꯑꯃꯨꯛ ꯀꯣꯏꯗꯧꯔꯕꯣ? ꯗ꯭ꯔꯦꯁ ꯃꯇꯥꯁꯤꯒ ꯀꯥꯏ ꯆꯠꯇꯧꯔꯤꯒꯦ?" "ꯁꯨꯂꯥꯞꯇꯅꯦ ꯊꯤ ꯐꯥꯏꯔꯨꯒꯦ ꯇꯧꯕ꯫" ꯑꯁꯤ ꯍꯥꯏꯔꯝꯂꯒ ꯌꯨꯝꯗꯒꯤ ꯊꯣꯔꯛꯑꯒ ꯃꯥꯏ ꯒꯥꯔꯤꯗꯨ ꯁ꯭ꯇꯥꯔꯠ ꯇꯧꯈ꯭ꯔꯦ꯫ "ꯀꯔꯤ ꯑꯉꯥꯡꯅꯣꯅꯦ ꯃꯁꯤꯕꯨ? ꯉꯥꯎꯕ꯭ꯔꯥ ꯉꯥꯎꯗ, ꯐꯩꯕ꯭ꯔꯥ ꯐꯩꯗ? ꯃꯁꯤꯃꯁꯨꯅꯦ, ꯅꯨꯄꯤ ꯊꯤꯖꯤꯟꯕꯤꯕꯅ ꯐꯔꯅꯤ꯫ ꯃꯃꯤꯠ ꯐꯥꯎ ꯀꯥꯛꯇ꯭ꯔꯤ꯫ ꯅꯨꯄꯤ ꯊꯤꯅꯤꯡꯕꯅ ꯌꯥꯗ꯭ꯔꯦ ꯃꯁꯤꯃꯁꯨ꯫" ꯂꯤꯑꯣ ꯏꯗꯤꯁ ꯃꯄꯥꯅ ꯍꯥꯏꯕꯗꯨ ꯇꯥꯔꯗꯨꯅ ꯌꯦꯡꯅꯩ꯫ ꯏꯀꯥꯏꯕꯅ ꯋꯥꯗꯤ ꯉꯥꯡꯗꯦ꯫ ꯖꯦꯛꯁꯟꯁꯨ ꯒ꯭ꯌꯥꯟ ꯈꯪꯇꯥ ꯇꯥꯔꯛꯏ꯫ ꯂꯤꯑꯣꯒ ꯏꯗꯤꯁꯀ ꯂꯩꯔꯝꯕꯗꯨꯗ ꯃꯕꯥꯅꯤꯗ ꯍꯥꯏꯐꯦꯠ ꯌꯦꯡꯅꯔꯒ ꯃꯣꯃꯣꯟ ꯅꯣꯛꯂꯒ ꯍꯥꯏꯔꯛꯏ, "ꯂꯤꯑꯣ ꯏꯗꯤꯁ, ꯅꯃꯥꯅ ꯂꯩꯔꯛꯄ ꯀꯨꯔꯇꯥꯗꯨ ꯄꯥꯝꯃꯕꯣ?" ꯂꯤꯑꯣꯒ ꯏꯗꯤꯁꯀꯅ, "ꯑꯧ ꯄꯥꯕꯨꯡ, ꯄꯥꯝꯃꯦ꯫" ꯖꯦꯛꯁꯟꯁꯨ ꯑꯉꯥꯡ ꯏꯀꯥꯏꯔꯦ ꯈꯪꯗꯅ ꯍꯧꯒꯠꯂꯒ ꯊꯣꯛꯈ꯭ꯔꯦ꯫ ꯏꯗꯤꯁ, "ꯀꯩꯅꯣ ꯍꯣꯏ ꯄꯥꯕꯨꯡꯁꯤꯕꯣ? ꯗꯥꯏꯔꯦꯛ ꯍꯦꯛꯇ ꯑꯦꯇꯦꯛ ꯇꯧꯔꯛꯑꯦꯃꯦ꯫" ꯂꯤꯑꯣꯅ, "ꯍꯧꯖꯤꯛꯇ ꯒ꯭ꯌꯥꯟ ꯇꯥꯔꯀꯥꯟꯁꯤꯗ ꯄꯥꯈꯪ ꯀꯟꯅ ꯐꯥꯅꯤꯡꯉꯛꯏ꯫ ꯑꯩꯈꯣꯏ ꯄꯤꯇꯥꯖꯤꯁꯤꯅꯅꯦ ꯃꯩꯗ ꯘꯤ ꯍꯩꯖꯤꯜꯂꯝꯃꯦ꯫" ꯃꯥꯔꯁꯤꯅ, "ꯆꯨꯝꯕꯨ ꯆꯨꯝꯗ꯭ꯔꯣ ꯅꯄꯥꯅ ꯍꯥꯏꯔꯝꯃꯤꯗꯣ? ꯏꯆꯥꯁꯤꯡꯒꯤ ꯀꯨꯝꯍꯩꯁꯦ ꯌꯥꯝ ꯅꯨꯡꯉꯥꯏꯔꯦ ꯏꯃꯥꯗꯤ꯫" ꯂꯤꯑꯣꯟ, "ꯑꯃꯨꯛ ꯍꯧꯗꯣꯛꯄꯤꯔꯅꯨ꯫ ꯑꯩꯈꯣꯏꯗꯅꯦ ꯀꯥꯁꯦ ꯊꯣꯡ ꯂꯣꯟꯁꯤꯜꯂꯒꯅꯦ ꯂꯩꯖꯍꯧꯔꯒꯦ꯫" ꯁꯣꯝꯗꯅ ꯑꯦꯟꯖꯦꯜꯅ, "ꯏꯃꯥ, ꯕꯕꯥꯗꯤ ꯀꯥꯏ ꯆꯠꯈꯤꯒꯦ? ꯑꯩ ꯔꯤꯆꯥꯔꯖ ꯑꯝꯇ ꯂꯩꯔꯨꯒꯦꯀꯣ꯫" ꯃꯆꯥꯗꯨ ꯌꯨꯝꯒꯤ ꯏꯆꯝ ꯆꯝꯕ ꯗ꯭ꯔꯦꯁꯇꯨ ꯎꯕꯗ ꯀꯩꯁꯨ ꯂꯥꯞꯅ ꯆꯠꯇꯧ ꯃꯥꯟꯗꯦ꯫ ꯁꯨꯅꯤꯇꯥꯅ, "ATMꯗ ꯄꯩꯁꯥ ꯆꯤꯡꯊꯣꯛꯅꯤꯅ ꯆꯠꯈꯤꯕꯅꯦ꯫ ꯅꯪꯒꯤ ꯔꯤꯆꯥꯔꯖꯇꯨ ꯏꯃꯥ ꯂꯩꯕꯤꯔꯨꯔꯒꯦ꯫" "ꯌꯥꯔꯅꯤ ꯏꯃꯥ, ꯏꯃꯥꯅ ꯈꯪꯉꯔꯣꯏꯕ꯫ 4Gꯒꯤ ꯏꯟꯇꯔꯅꯦꯠ ꯄꯦꯛꯅꯦꯕ꯫" ꯑꯁꯤ ꯍꯥꯏꯔꯝꯂꯒ ꯒꯦꯠ ꯍꯥꯡꯗꯣꯛꯂꯒ ꯊꯣꯔꯛꯏ꯫ ꯖꯦꯀꯤꯁꯨ ꯃꯄꯥ ꯆꯥꯅ ꯂꯥꯛꯏ꯫ ꯑꯅꯤꯗꯨ ꯄꯨꯟꯅ ꯒꯥꯔꯤꯗ ꯇꯣꯡꯈꯠꯂꯒ ꯆꯠꯈ꯭ꯔꯦ꯫ ꯖꯦꯀꯤꯅ, "ꯅꯪ ꯀꯣ, ꯅꯪ ꯍꯥꯏꯁꯤꯅꯤ꯫ ꯃꯤ ꯑꯣꯠꯄꯅꯦ ꯌꯥꯝ ꯍꯩ꯫ ꯏꯁ, ꯁꯤ ꯃꯌꯥꯝꯁꯦ ꯅꯪ ꯊꯣꯛꯍꯜꯂꯤ ꯅꯠꯇ꯭ꯔꯣ? ꯑꯩꯉꯣꯟꯗꯒ ꯇꯥꯏꯅꯕꯤꯔꯛꯀꯅꯨ꯫ ꯍꯧꯖꯤꯛꯄꯨ ꯀꯥꯏ ꯆꯠꯇꯣꯏꯅꯣ?" "ꯆꯦꯜꯂꯗꯧꯅꯤ ꯉꯁꯤꯗꯤ꯫" "ꯍꯣꯏ, ꯆꯦꯟꯒꯦꯔꯥ, ꯆꯣꯡꯒꯦꯔꯥ, ꯐꯝꯒꯦꯔꯥ, ꯅꯪ ꯊꯣꯛ ꯇꯧꯔꯣ꯫ ꯉꯝꯖꯗ꯭ꯔꯦ꯫ ꯕꯕꯥꯅ ꯆꯩꯕꯕꯨ ꯇꯥꯒꯗ꯭ꯔꯥ, ꯅꯪꯒꯤ ꯆꯀ꯭ꯔꯤꯕꯨ ꯏꯟꯒꯗ꯭ꯔꯥ?" "ꯀꯔꯤ? ꯑꯩꯅ ꯀꯩꯗꯧꯔꯗꯅ? ꯏꯁ, ꯃꯤ ꯄꯥꯈꯪ ꯂꯩꯁꯥꯕꯤ ꯍꯥꯏꯁꯤꯗꯤꯅꯦ, ꯈꯔ ꯂꯥꯡ ꯇꯥꯔꯦ꯫ ꯍꯣ, ꯆꯍꯤ ꯁꯨꯗ꯭ꯔꯤꯌꯦ ꯑꯩꯁꯦ ꯂꯨꯍꯣꯡꯕꯒꯤ꯫ ꯅꯨꯄꯥ ꯄꯥꯝꯕ ꯈꯪꯉꯁꯨꯅꯦ, ꯏꯃꯥ ꯏꯄꯥꯒꯤ ꯃꯤꯠꯇꯗꯤ ꯑꯉꯥꯡ ꯑꯣꯏꯅ ꯎꯔꯤꯕ꯫ ꯆꯍꯤ ꯁꯨꯒꯦꯔꯥ ꯁꯨꯔꯣꯏꯔꯥ, ꯅꯨꯄꯥ ꯄꯥꯝꯕ ꯈꯪꯉꯤꯗꯣ ꯌꯥꯔꯕꯅꯤ꯫ ꯐꯔꯦ, ꯃꯤꯅ ꯊꯤꯕ ꯈꯪꯂꯣꯏꯗꯕ ꯃꯣꯏꯔꯥꯡꯂꯣꯝꯗ ꯑꯣꯏꯅ ꯆꯦꯜꯂꯁꯤ꯫ ꯄꯨꯡꯁꯨ 4 ꯇꯥꯔꯦ꯫ ꯏꯃꯥꯟꯅꯕ ꯕꯣꯔꯤꯁ ꯀꯧꯕ ꯑꯃ ꯂꯩ, ꯃꯣꯏꯗ ꯂꯩꯔꯨꯔꯒꯦ꯫" ꯑꯦꯟꯖꯦꯜꯁꯨ ꯑꯉꯥꯡꯒ ꯑꯣꯏꯕꯅꯦ, ꯃꯊꯣꯡ ꯃꯔꯝ ꯈꯪꯖꯕꯖꯥꯠ ꯅꯠꯇꯦ꯫ ꯆꯦꯜꯂꯅꯤ ꯁꯤꯗ ꯂꯩꯈ꯭ꯔꯦ꯫" ꯁꯨꯅꯤꯇꯥꯅ, "ꯀꯩꯅꯣ ꯃꯁꯤ ꯑꯉꯥꯡꯁꯤꯕꯣ? ꯍꯧꯖꯤꯛꯐꯥꯎ ꯂꯥꯛꯇꯦꯃꯤ꯫ ꯃꯄꯥ ꯂꯥꯛꯑꯒ ꯑꯩꯕꯨ ꯍꯥꯠꯀꯦ ꯍꯥꯏꯕ ꯇꯥꯔꯦꯃꯤ꯫" ꯇꯟꯖꯥ ꯆꯥꯅ ꯃꯄꯥ ꯔꯣꯁꯟꯁꯨ ꯒꯦꯠꯇ ꯍꯣꯔꯣꯟ ꯈꯣꯡꯖꯤꯜꯂꯛꯏ꯫ ꯒꯦꯠꯇꯨ ꯁꯨꯅꯤꯇꯥꯅ ꯍꯥꯡꯂꯒ ꯒꯥꯔꯤ ꯏꯟꯁꯤꯜꯂꯝꯂꯒ ꯏꯃꯨꯡꯗ ꯆꯪꯂꯛꯂꯦ꯫ "ꯏꯕꯦꯝꯃꯗꯤ ꯀꯥꯗ ꯂꯩꯕꯣ?" ꯁꯨꯅꯤꯇꯥ ꯃꯁꯥꯗꯨ ꯏꯄꯥ ꯄꯥꯈꯠꯅ, "ꯔꯤꯆꯥꯔꯖ ꯍꯥꯞꯄꯨꯅꯤꯅ ꯊꯣꯛꯈꯤꯕꯅꯤ ꯍꯧꯖꯤꯛꯇ꯫" "ꯐꯔꯦ, ꯐꯔꯦ, ꯑꯩ ꯏꯁꯥꯁꯦ ꯌꯥꯝ ꯋꯥꯔꯦ, ꯉꯥꯏꯍꯥꯛꯇ ꯄꯣꯊꯥꯒꯦꯀꯣ꯫" ꯑꯁꯤ ꯍꯥꯏꯗꯨꯅ ꯇꯨꯝꯕ ꯆꯪꯈꯤ꯫ ꯁꯨꯅꯤꯇꯥꯗꯤ ꯇꯧꯐꯝ ꯈꯪꯗ꯭ꯔꯦ꯫ ꯀꯥꯏ ꯌꯧꯔꯝꯂꯅꯤ, ꯀꯥꯏ ꯆꯠꯂꯝꯒꯅꯤ ꯈꯟꯕꯗ ꯄꯥꯈꯠꯄꯅ ꯂꯣꯏꯔꯦ꯫ ꯄꯨꯡꯁꯨ ꯇꯞꯅ ꯇꯞꯅ ꯅꯨꯃꯤꯗꯥꯡꯒꯤ 6 ꯇꯥꯁꯤꯟꯈ꯭ꯔꯦ꯫ ꯁ꯭ꯄꯣꯠ, ꯃꯣꯏꯔꯥꯡ꯫ ꯕꯣꯔꯤꯁ, "ꯑꯁ, ꯏꯃꯥꯅ ꯉꯥꯡꯕꯗ ꯑꯃꯨꯛꯇꯣꯏꯕꯅꯦ, ꯑꯩ ꯀꯣꯛꯀ ꯉꯥꯎꯔꯦꯕꯣ꯫ ꯆꯍꯤ ꯁꯨꯏ ꯈꯪꯗꯦ, ꯁꯨꯗꯦ ꯈꯪꯗꯦ, ꯑꯉꯥꯡ ꯄꯤꯛꯇ꯭ꯔꯨꯅꯤꯁꯦ ꯆꯦꯜꯂꯛꯑꯦꯅꯅꯦ ꯑꯩꯉꯣꯟꯗ ꯉꯥꯡꯕꯗ ꯂꯣꯏꯔꯦ꯫" ꯖꯦꯀꯤꯅ, "ꯑꯁ, ꯄꯦꯜꯂꯕꯅꯤ꯫ ꯉꯥꯡꯅꯤꯡ ꯉꯥꯡꯁꯅꯨ ꯀꯩꯅꯣ꯫ ꯉꯁꯤꯈꯛꯄꯣ ꯈꯥꯡꯂꯒꯦ ꯚꯥꯏ꯫" ꯕꯣꯔꯤꯁꯅ, "ꯅꯣꯏꯗꯕꯨꯗꯤ ꯉꯥꯡꯉꯣꯏꯗ, ꯑꯩꯉꯣꯟꯗꯅꯦ, ꯑꯩꯉꯣꯟꯗ ꯉꯥꯡꯉꯤꯕ꯫ ꯅꯪꯁꯨ ꯁꯨꯃꯥꯏꯅ ꯇꯧꯗꯣꯏꯔꯦ?" ꯖꯦꯀꯤꯅ, "ꯇꯧꯅꯤ ꯍꯥꯏꯌꯨ ꯌꯥꯗ꯭ꯔꯣ? ꯆꯠꯅꯕꯤꯅꯤ ꯍꯥꯏꯌꯨ꯫" ꯕꯣꯔꯤꯁꯅ, "ꯇꯥꯅꯤꯡꯗꯦ꯫ ꯏꯃꯥꯅ ꯆꯥꯛ ꯊꯣꯡꯉꯤꯕꯅꯤ꯫ ꯍꯣꯔꯦꯟ ꯆꯥꯔꯒꯅꯦ ꯄꯣꯊꯥꯔꯣ꯫ ꯑꯩ ꯆꯥꯛ ꯍꯦꯛ ꯂꯣꯏꯕꯒ ꯀꯧꯔꯛꯀꯦ꯫" "ꯍꯣꯏ ꯚꯥꯏ꯫" ꯑꯦꯟꯖꯦꯜ, "ꯑꯁ, ꯉꯁꯤꯁꯤꯕꯨ ꯃꯪꯂ ꯇꯥꯏꯕꯪꯂ ꯑꯩꯈꯣꯏꯅꯤ ꯇꯧꯔꯤꯁꯤꯕꯣ?" "ꯏꯕꯦꯝꯃ, ꯇꯥꯏꯕꯪꯅꯤ, ꯒ꯭ꯌꯥꯟ ꯇꯥꯎ꯫ ꯑꯗꯣ ꯗꯥ ꯖꯦꯀꯤ, ꯑꯩꯕꯨ ꯄꯨꯟꯁꯤꯒꯤ ꯅꯨꯡꯁꯤꯕꯤꯌꯨꯀꯣ, ꯑꯩꯕꯨ ꯊꯥꯗꯣꯛꯄꯤꯒꯅꯨꯀꯣ꯫" "ꯁꯦꯁ, ꯌꯥꯝ ꯔꯣꯃꯥꯟꯇꯤꯛ ꯑꯣꯏꯁꯤꯜꯂꯛꯏꯀꯣ꯫ ꯍꯣꯔꯦꯟ ꯊꯦꯡꯅ ꯁꯥꯟꯅꯁꯦ ꯁꯤ ꯃꯇꯥꯡꯁꯦ꯫ ꯌꯥꯝ ꯉꯜꯂꯤꯕ ꯀꯣ꯫" "ꯏ, ꯀꯔꯤ ꯍꯥꯏꯕꯗꯨꯅ? ꯃꯤꯅ ꯑꯁꯦꯡꯕ ꯍꯥꯏꯔꯒ ꯑꯃꯨꯛ ꯍꯥꯏꯔꯛꯏ꯫ ꯀꯩꯅꯣ ꯃꯁꯤ ꯅꯨꯄꯤꯁꯤꯅ? ꯍꯣ, ꯄꯨꯟꯁꯤꯒꯤ ꯊꯥꯗꯣꯛꯂꯣꯏꯌꯦ꯫ ꯆꯠꯂꯁꯨ ꯄꯨꯟꯅ ꯆꯠꯅꯤ, ꯆꯥꯔꯁꯨ ꯄꯨꯟꯅ ꯆꯥꯅꯤ, ꯐꯥꯏꯔꯁꯨ ꯄꯨꯟꯅ ꯐꯥꯏꯅꯤ, ꯌꯥꯔꯕꯣ?" ꯑꯦꯟꯖꯦꯜꯗꯨ ꯅꯣꯛꯊꯣꯔꯛꯏ꯫ "ꯇꯥꯅꯤꯡꯗ꯭ꯔꯦ ꯑꯗꯩꯗꯤ꯫ ꯈꯠꯈꯤꯕꯁꯤꯅ꯫" ꯁꯣꯝꯗꯅ ꯖꯦꯛꯁꯟ, "ꯅꯨꯄꯤ ꯆꯦꯟꯕ ꯁꯣꯏꯔꯣꯏ ꯃꯁꯤꯒꯤ ꯑꯉꯥꯡꯁꯤ꯫ ꯍꯟꯗꯛ ꯃꯔꯛꯅꯦ ꯏꯔꯥꯡ ꯌꯥꯝ ꯐꯩ, ꯍꯥꯏꯅ ꯇꯥꯅꯕ ꯌꯥꯗꯦꯕ꯫ ꯌꯨꯝꯁꯤꯗ ꯄꯥꯈꯪ ꯃꯊꯟꯇ ꯑꯣꯏꯔꯕꯅꯤꯅꯅꯦ, ꯍꯩꯅꯗ꯭ꯔꯕ ꯀꯩꯅꯣ? ꯃꯥꯔꯁꯤꯅ, "ꯌꯥꯝꯕꯣ, ꯇꯥꯅꯤꯡꯗꯦꯕ꯫ ꯑꯁꯤꯕꯨ ꯃꯆꯥꯗ ꯉꯥꯡꯉꯤꯅꯦ꯫" "ꯍꯣ, ꯃꯄꯥ ꯂꯧ ꯇꯧꯔꯤꯅꯦ꯫" "ꯉꯟꯇꯥꯅ ꯏꯆꯥ ꯂꯨꯍꯣꯡꯕꯒꯤ ꯊꯕꯛꯁꯤ ꯂꯣꯏꯁꯤꯟꯗꯧꯔꯤꯅꯦ꯫ ꯐꯅꯕꯨ ꯐꯔꯦ꯫ ꯃꯄꯥ ꯑꯈꯠꯄꯒꯤ ꯃꯆꯥꯅꯤꯗꯅ꯫ ꯀꯨꯝꯍꯩ ꯅꯨꯡꯉꯥꯏꯗꯧꯔꯤ꯫" ꯖꯦꯛꯁꯟ ꯅꯣꯛꯃꯤ ꯅꯣꯛꯃꯤ ꯃꯥꯔꯁꯤꯔꯣꯝꯗ ꯑꯣꯟꯁꯤꯟꯗꯨꯅ ꯃꯥꯔꯁꯤꯒꯤ ꯃꯈꯨꯠ ꯑꯅꯤꯗꯨ ꯖꯦꯛꯁꯟꯅ ꯄꯥꯏꯔꯒ ꯍꯥꯏꯔꯛꯏ, "ꯍꯩꯔꯦꯅꯦ꯫ ꯍꯥ? ꯋꯥ ꯉꯥꯡꯕꯒꯗꯤ ꯌꯥꯝ ꯍꯩꯔꯦꯕ꯫" "ꯊꯣꯡꯒ ꯂꯣꯟꯗꯦꯀꯣ ꯌꯥꯝꯕꯣ, ꯈꯨꯠꯁꯦ ꯁꯤ ꯊꯥꯗꯣꯛꯑꯣ ꯍꯥꯏꯕ꯫ ꯍꯅꯨꯊꯪꯁꯤꯗ꯫" "ꯍꯩꯃ, ꯍꯩꯃ, ꯍꯅꯨꯊꯪꯒ ꯍꯥꯏꯅꯦ꯫ ꯑꯩꯈꯣꯏꯕꯨ ꯆꯍꯤ 50 ꯀꯥꯏꯗꯨ ꯁꯨꯔꯕꯣ? ꯌꯥꯝ ꯅꯧꯔꯤꯀꯣ꯫ ꯁꯜꯃꯥꯟ ꯈꯥꯟ ꯍꯣꯏꯅꯦ ꯄꯥꯈꯪ ꯑꯣꯏꯔꯤ꯫ ꯑꯩꯈꯣꯏꯅꯤꯁꯨ ꯍꯣꯅꯤꯃꯨꯟꯒ ꯆꯠꯄ ꯌꯥꯔꯦꯅꯦ, ꯏꯆꯥꯁꯤꯡꯁꯦ ꯊꯝꯃꯝꯃꯒ꯫" "ꯈꯠꯆꯗ꯭ꯔꯥ? ꯌꯥꯔꯣꯏ, ꯃꯄꯥ ꯂꯧꯋꯦ ꯃꯆꯥꯁꯤꯡꯁꯦ꯫ ꯌꯥꯝꯕꯣ, ꯏꯔꯥꯡ ꯌꯥꯝ ꯐꯕꯤꯔꯛꯀꯅꯨꯀꯣ꯫" ꯖꯦꯛꯁꯟꯅ ꯃꯥꯔꯁꯤꯕꯨ ꯃꯨꯟꯅ ꯌꯦꯡꯂꯒ, "ꯑꯩ ꯅꯨꯄꯤꯁꯦ ꯐꯗꯤ ꯐꯖꯕꯖꯥꯠꯅꯤ꯫ ꯍꯟꯗ꯭ꯔꯤꯅꯦ ꯊꯥꯏꯅ ꯁꯛꯁꯦ꯫" ꯃꯥꯔꯁꯤ ꯏꯀꯥꯏꯅ, "ꯍꯩꯃ, ꯑꯩꯗꯤ ꯉꯝꯖꯔꯔꯣꯏꯗ꯫ ꯀꯩꯅꯤꯒꯦ ꯁꯤꯗꯤ? ꯍꯅꯨꯊꯪꯁꯤꯗ ꯏꯔꯥꯡ ꯌꯥꯝ ꯀꯜꯂꯤꯅ꯫ ꯃꯆꯥ ꯍꯜꯂꯛꯇꯦꯅ ꯄꯥꯈꯠꯄꯗꯤ ꯂꯥꯏꯔꯗꯅ ꯑꯩꯉꯣꯟꯗ ꯑꯣꯏꯅ ꯏꯔꯥꯡ ꯍꯧꯖꯤꯜꯂꯛꯑꯦꯃꯤ꯫" "ꯀꯩꯒꯤ ꯄꯥꯈꯠꯇꯣꯏꯅꯣꯗ? ꯆꯦꯟꯅꯤꯡꯉ ꯆꯦꯟꯁꯅꯨ ꯀꯩꯅꯣ꯫ ꯃꯤꯒꯤ ꯃꯇꯝꯗꯨ ꯌꯧꯔꯛꯑꯗꯤꯅꯦ ꯊꯤꯡꯕ ꯉꯝꯗꯦ꯫ ꯒ꯭ꯌꯥꯟ ꯇꯥꯕꯅꯤ꯫ ꯉꯥꯎꯖꯔꯁꯨ ꯈꯠꯆꯔꯁꯨꯅꯦ ꯃꯄꯥ ꯑꯩ ꯂꯧꯕꯅꯤꯅ ꯈꯠꯅ ꯈꯠꯅꯅꯦ ꯒ꯭ꯌꯥꯟ ꯇꯥꯕꯅꯤ꯫ ꯃꯣꯏ ꯄꯥꯎ, ꯃꯧ ꯑꯅꯤ ꯆꯥꯛ ꯊꯣꯡꯉꯤꯗꯣ ꯑꯩ ꯑꯝꯇ ꯌꯦꯡꯕꯤꯔꯨꯈꯤꯁꯦ꯫ ꯈꯨꯠꯁꯦ ꯑꯝꯇ ꯊꯥꯗꯣꯛꯑꯣꯕ꯫" "ꯃꯤ ꯑꯅꯤꯅ ꯆꯥꯛ ꯊꯣꯡꯉꯤꯗꯨꯕꯨ ꯀꯔꯤꯒꯤ ꯑꯃꯨꯛ ꯌꯥꯎꯗꯣꯏꯕ? ꯍꯥ? ꯊꯣꯡꯁꯤ ꯑꯗꯨꯝ ꯂꯣꯟꯁꯤꯜꯂꯨꯁꯨ꯫ ꯆꯥꯛ ꯂꯣꯏꯔ ꯃꯥꯏ ꯀꯧꯖꯔꯛꯁꯤꯅꯤ꯫ ꯀꯩꯅꯤꯒꯦ ꯁꯤꯗꯤ? ꯇꯟꯖꯩꯗ ꯑꯩꯗꯤ꯫ ꯃꯆꯥꯅ ꯅꯨꯄꯤ ꯆꯦꯜꯂꯒ ꯃꯄꯥꯅ ꯏꯔꯥꯡ ꯍꯧꯔꯦ꯫ ꯍꯣ, ꯊꯣꯡꯁꯤꯗꯅꯦ ꯂꯣꯟꯁꯤꯟꯖꯔꯨꯒꯦ꯫ ꯈꯨꯠꯁꯦ ꯊꯥꯗꯣꯛꯄꯤꯔꯣ꯫" ꯖꯦꯛꯁꯟꯗꯨ ꯅꯣꯛꯃꯤ ꯅꯣꯛꯃꯤ ꯃꯥꯔꯁꯤꯒꯤ ꯈꯨꯗꯥꯡꯗꯨ ꯇꯞꯅ ꯊꯥꯗꯣꯛꯄꯤꯔꯝꯃꯤ꯫ ꯁꯨꯝ ꯍꯧꯈꯤꯕꯅ ꯄꯨꯡ 9 ꯇꯥꯈ꯭ꯔꯦ꯫ ꯁꯣꯝꯗ ꯔꯣꯁꯟꯒ ꯁꯨꯅꯤꯇꯥꯒꯁꯨ ꯄꯥꯈꯠꯅ ꯏꯁꯧ ꯇꯧꯅꯔꯤ꯫ ꯔꯣꯁꯟ, "ꯑꯩꯅ ꯑꯉꯥꯡꯁꯤ ꯏꯔꯥꯡ ꯑꯃ ꯇꯧꯏ, ꯅꯪꯉꯣꯟꯗ ꯁꯦꯟꯅꯧ ꯍꯥꯏꯕ ꯅꯠꯇ꯭ꯔꯕ? ꯎꯄꯨꯗꯤ ꯐꯣꯟꯗꯣ ꯂꯧꯊꯣꯛꯑꯒ ꯆꯠꯈ꯭ꯔꯦꯕꯁꯦ꯫ ꯍꯥ? ꯍꯧꯖꯤꯛꯇꯤ ꯀꯩ ꯊꯣꯛꯑꯒꯦ? ꯀꯅꯥꯅ ꯈꯪꯅꯤꯒꯦ? ꯌꯨꯝꯒꯤ ꯈꯣꯡꯒ꯭ꯔꯥꯎꯗꯨꯃꯒ ꯁꯦꯟꯗꯜꯗꯨꯃꯒ ꯁꯨꯃꯥꯏꯅ ꯆꯠꯈꯤꯅꯤꯗꯤ꯫ ꯌꯥꯔꯦ, ꯇꯞꯊꯕꯤꯔꯣ ꯇꯥꯃꯣ꯫ ꯖꯦꯛꯁꯟꯗ ꯅꯠꯇꯅ ꯑꯇꯩ ꯀꯅꯥꯗꯁꯨ ꯆꯠꯂꯝꯃꯣꯏ꯫ ꯁꯨꯝ ꯊꯣꯛꯑꯅ ꯇꯝꯂꯝꯕꯅꯤ꯫ ꯈꯦꯠꯇꯅ ꯆꯠꯄ ꯀꯩꯁꯨ ꯌꯥꯔꯣꯏ꯫ ꯍꯧꯖꯤꯛꯇꯤꯅꯦ, ꯀꯩꯗꯧꯔꯒ ꯐꯅꯤꯗꯣ ꯈꯟꯅꯁꯦꯕ꯫ ꯀꯩꯅꯣ ꯈꯟꯅꯕꯕꯨ? ꯍꯥ? ꯃꯤꯒꯤ ꯃꯌꯨꯝꯗꯨꯗ ꯃꯥꯅ ꯃꯧ ꯑꯣꯏꯗꯧꯔꯤꯕꯅꯦꯅ ꯇꯧꯗꯣꯏꯗꯣ? ꯃꯤꯅꯅꯦ, ꯃꯃꯤꯠꯁꯦ ꯑꯣꯟꯊꯣꯛꯅ ꯅꯥꯈ꯭ꯔꯗꯧꯕ꯫ ꯏꯅꯝꯁꯤ ꯃꯥꯔꯁꯤꯗꯨꯁꯨ ꯃꯨꯟꯅ ꯈꯪꯖꯩ꯫ ꯒ꯭ꯌꯥꯟ ꯇꯥꯕ ꯏꯃꯨꯡꯅꯤ꯫ ꯇꯥꯃꯣ, ꯀꯩꯁꯨ ꯍꯥꯛꯅꯗꯤ ꯄꯥꯈꯠꯄꯤꯔꯨꯅꯨ꯫ ꯏꯁ, ꯅꯪꯒꯤꯁꯦ ꯅꯆꯥ ꯀꯟꯈꯠꯂꯤꯅꯦꯕ, ꯍꯥ? ꯇꯧꯔꯣ, ꯇꯧꯔꯣ꯫ ꯅꯪ ꯂꯣꯏ ꯁꯤꯜꯂꯨꯀꯣ꯫ ꯑꯗꯨꯒꯅꯦ, ꯐꯠꯇ ꯅꯨꯡꯗꯒ ꯊꯣꯛꯑꯕ ꯀꯣ, ꯃꯄꯥ ꯌꯥꯎꯍꯜꯂꯛꯀꯅꯨꯀꯣ꯫ ꯈꯪꯗ꯭ꯔꯦꯗ ꯇꯧꯗꯣꯏꯁꯦ꯫ ꯃꯄꯥ ꯑꯃꯒꯤ ꯁꯛꯇꯥꯃꯛꯅꯦ, ꯃꯆꯥ ꯑꯃꯒꯤ ꯁꯛꯇꯥꯃꯛꯅꯦ꯫ ꯁꯣꯝꯗꯅ ꯖꯦꯀꯤꯅ, "ꯑꯦꯟꯖꯦꯜ, ꯅꯪ ꯇꯨꯝꯅꯤꯡꯉꯕꯣ? ꯗꯥ ꯖꯦꯀꯤꯗꯤ ꯆꯥꯛꯀꯗꯣ ꯁꯤꯠ ꯅꯥꯟꯈꯩ ꯆꯥꯏꯗꯣ ꯏꯀꯥꯏꯗ꯭ꯔꯣ?" "ꯏꯁ, ꯀꯅꯥꯗ ꯏꯀꯥꯏꯗꯣꯏꯕ? ꯆꯥꯛ ꯂꯥꯝꯃꯒꯕꯨ꯫ ꯅꯪꯗꯤ ꯏꯀꯥꯏꯔꯤꯅꯦꯅ ꯆꯥꯛꯀ ꯆꯥꯗꯦ꯫ ꯍꯣꯔꯦꯟ ꯂꯥꯝꯖꯅꯤꯀꯣ꯫ ꯑꯩꯗꯤ ꯈꯪꯗꯦꯀꯣ꯫" "ꯑꯩꯗꯤ ꯄꯥꯈꯠꯄꯅ ꯍꯌꯦꯡꯁꯦ ꯕꯕꯥꯒ ꯃꯃꯥꯒꯅ ꯍꯥꯠꯀꯦ ꯁꯣꯏ ꯍꯥꯏꯔꯅꯤ꯫" "ꯍꯦ, ꯍꯦ, ꯅꯌꯨꯝꯒ ꯌꯧꯍꯜꯂꯔꯣꯏ꯫ ꯍꯌꯦꯡꯂ ꯍꯪꯆꯤꯠꯂ ꯍꯦꯛꯇ ꯂꯨꯍꯣꯡꯉꯗꯧꯅꯤ꯫ ꯀꯩꯅꯣ, ꯌꯥꯝ ꯀꯟꯅ ꯍꯣꯡꯅꯤꯡꯉꯛꯏꯁꯤꯕꯣ? ꯀꯅꯥꯅ ꯏꯟꯁꯤꯜꯂꯛꯏꯅꯣ?" "ꯑꯩꯗ ꯉꯥꯏꯔꯦ ꯌꯨꯝꯁꯤꯗꯅꯦ ꯅꯥꯏꯇꯣꯝ ꯂꯩꯔꯤꯁꯦ꯫ ꯖꯨꯔꯥ ꯖꯨꯔꯥ ꯃꯌꯥꯝ ꯎꯔꯒꯅꯦ ꯂꯩꯐꯝ ꯈꯪꯗ꯭ꯔꯦꯕ ꯑꯩ꯫ ꯇꯨꯀꯠꯆꯩꯍꯦ ꯑꯣꯏꯕ꯫ ꯀꯩ ꯑꯉꯥꯡꯅꯣ ꯁꯤꯕꯣ? ꯄꯥꯈꯪꯒ ꯁꯥꯏ꯫" "ꯍꯥꯏꯅꯤꯡꯕ ꯍꯥꯏꯖꯧ꯫ ꯍꯧꯖꯤꯛꯇꯤꯅꯦ ꯆꯦꯜꯂꯕꯅꯦ꯫" ꯑꯅꯤꯗꯨ ꯋꯥꯔꯤ ꯁꯥꯟꯅ ꯁꯥꯟꯅꯅ ꯑꯗꯨꯝ ꯇꯨꯝꯊꯈ꯭ꯔꯦ꯫ ꯃꯆꯥ ꯖꯦꯀꯤ ꯅꯨꯄꯤ ꯆꯦꯜꯂꯦ ꯍꯥꯏꯗꯨꯅ ꯖꯦꯛꯁꯟꯁꯨ ꯄꯥꯎ ꯍꯥꯏꯗꯣꯛꯄ ꯆꯠꯂꯝꯃꯤ꯫ ꯔꯣꯁꯟꯅ, "ꯌꯥꯝꯕꯣ, ꯁꯣꯝꯗ ꯍꯦꯛꯇ ꯂꯦꯡꯈꯠꯄꯤꯔꯣ꯫" ꯖꯦꯛꯁꯟꯅ, "ꯚꯛꯇꯤ ꯑꯝꯇ, ꯖꯣꯏ, ꯖꯣꯏ꯫" ꯃꯌꯥꯝꯗꯨ ꯃꯐꯝ ꯆꯥꯅ ꯐꯝꯃꯦ ꯍꯥꯏꯔꯒ ꯖꯦꯛꯁꯟꯅ, "ꯁꯣꯝꯒꯤ ꯏꯆꯥꯅꯨꯄꯤꯗꯣ ꯑꯩꯒꯤ ꯏꯆꯥꯅꯨꯄꯥꯅ ꯄꯥꯝꯃꯤ, ꯅꯨꯡꯁꯤ ꯍꯥꯏꯅ ꯄꯨꯗꯨꯅ ꯂꯥꯛꯂꯦ꯫ ꯀꯝꯗꯧꯁꯦꯕ?" ꯔꯣꯁꯟ, "ꯌꯥꯝꯕꯣ, ꯌꯥꯝꯕꯨꯡꯒꯤꯗ ꯏꯆꯥꯅꯨꯄꯤꯅ ꯂꯩꯖꯕ ꯍꯥꯏꯕꯗꯨꯗꯤ ꯂꯥꯏꯕꯛ ꯐꯕꯅꯤ꯫ ꯑꯗꯨꯕꯨ ꯑꯩꯒꯤ ꯏꯆꯥꯗꯣ ꯑꯉꯥꯡ ꯌꯥꯝ ꯑꯣꯏꯔꯤ꯫ ꯆꯍꯤꯃꯨꯛꯇ ꯌꯨꯝꯗ ꯂꯩꯍꯟꯖꯔꯒ ꯈꯔ ꯇꯥꯛꯄꯤ ꯇꯝꯕꯤꯔꯛꯈꯤꯒꯦ꯫ ꯑꯗꯨꯒ ꯆꯥꯎꯅ ꯍꯣꯡꯗꯣꯛꯁꯤ꯫ ꯌꯥꯔꯗꯤ ꯍꯣꯔꯦꯟ ꯈꯔ ꯊꯤꯟꯕꯤꯔꯛꯅꯕ ꯍꯥꯏꯖꯔꯤ꯫" "ꯍꯣꯏ, ꯍꯣꯏ, ꯀꯥꯏꯗꯦ, ꯀꯥꯏꯗꯦ, ꯑꯩꯈꯣꯏꯒꯤꯗꯤ꯫ ꯁꯣꯝꯅ ꯄꯥꯝꯕꯗꯣ ꯑꯗꯨꯝ ꯍꯦꯛꯇ ꯇꯧꯁꯤ꯫" ꯅꯨꯄꯤ ꯃꯆꯥ ꯑꯃ ꯊꯣꯔꯛꯇꯨꯅ, "ꯄꯥꯕꯨꯡ, ꯆꯥ ꯄꯥꯏꯁꯦ꯫" "ꯌꯥꯔꯦ, ꯌꯥꯔꯦ, ꯊꯝꯃꯣ, ꯊꯝꯃꯣ꯫ ꯑꯗꯨꯗꯤ ꯔꯣꯁꯟ, ꯍꯣꯔꯦꯟ ꯏꯆꯥꯅꯨꯄꯤꯗꯨ ꯍꯦꯛ ꯊꯤꯜꯂꯛꯄ ꯍꯥꯏꯗꯨꯅꯤ꯫" ꯔꯣꯁꯟꯅ, "ꯍꯣꯏ, ꯍꯣꯏ, ꯌꯥꯝ ꯅꯨꯡꯉꯥꯏꯖꯔꯦ ꯌꯥꯝꯕꯨꯡ꯫ ꯃꯊꯪ ꯑꯃꯨꯛꯇꯪꯒ ꯑꯉꯥꯡꯁꯤꯡꯒꯤꯁꯨ ꯋꯥ ꯇꯥꯔꯒ ꯇꯪꯗꯥꯡꯕ ꯑꯃꯇꯪ ꯂꯦꯞꯅꯈꯤꯁꯤ꯫" ꯖꯦꯛꯁꯟ, "ꯑꯩꯗꯤ ꯍꯣꯏ ꯍꯥꯏꯁꯤꯗ ꯂꯩꯔꯦ꯫ ꯁꯤꯒꯤ ꯃꯇꯥꯡꯁꯦ ꯅꯨꯄꯤ ꯃꯌꯨꯝꯅ ꯆꯥꯎꯏꯅꯦ꯫" ꯑꯁꯨꯝꯅ ꯋꯥ ꯋꯥ ꯅꯣꯛꯃꯤꯟꯅꯩ꯫ ꯅꯨꯄꯤ ꯍꯥꯏꯗꯣꯛꯄ ꯆꯠꯈꯤꯕꯁꯨ ꯍꯜꯂꯛꯑꯦ꯫ ꯃꯥꯔꯁꯤꯒ ꯑꯕꯦꯝꯒ ꯆꯠꯇꯨꯅ ꯃꯆꯥꯒ ꯃꯃꯧꯒꯁꯨ ꯂꯧꯔꯨꯔꯦ꯫ ꯖꯦꯀꯤꯅ, "ꯄꯥꯕꯨꯡ, ꯀꯩꯀꯩ ꯍꯥꯏꯅꯔꯒꯦ? ꯀꯩꯀꯩ ꯍꯥꯏꯔꯛꯑꯒꯦ ꯃꯣꯏꯅ?" "ꯏꯁ, ꯏꯀꯥꯏꯕ ꯑꯣꯟꯊꯣꯛꯅ ꯈꯪꯗꯦꯗꯀꯣ ꯌꯥꯏꯃ ꯅꯪꯁꯦ꯫ ꯏꯃꯨꯡꯗ ꯇꯨꯃꯤꯟꯅ ꯂꯩꯒꯦ ꯍꯥꯏꯗꯦꯃꯤ꯫ ꯄꯥꯕꯨꯡ, ꯍꯧꯖꯤꯛꯄꯨ ꯏꯀꯥꯏꯅꯤꯡꯉꯥꯏ ꯀꯩ ꯂꯩꯔꯤꯒꯦ? ꯍꯥꯏꯔꯣꯕ, ꯍꯣꯡꯉꯅꯤ ꯍꯥꯏꯕ꯭ꯔꯕ?" "ꯏꯁ, ꯂꯨꯍꯣꯡꯕꯗꯤꯅꯦ, ꯇꯞꯅ ꯍꯣꯡꯁꯤ꯫ ꯅꯨꯄꯤꯗꯨ ꯌꯥꯝ ꯑꯉꯥꯡ ꯑꯣꯏꯃꯜꯂꯤ꯫ ꯆꯍꯤꯃꯨꯛ ꯌꯨꯝꯗꯅꯦ ꯇꯥꯛꯄꯤ ꯇꯝꯕꯤꯔꯛꯈꯤꯒꯦ ꯍꯥꯏꯔꯛꯏꯅꯦ꯫ ꯄꯦꯜꯂꯦ ꯑꯋꯣꯏꯕ꯫ ꯑꯁꯨꯛ ꯋꯥꯅ ꯂꯋꯥꯏ ꯂꯦꯝꯐꯨꯗ ꯂꯥꯟꯐꯝꯗ ꯆꯦꯜꯂꯨꯏꯁꯤꯒ ꯁꯤ ꯊꯣꯛꯅꯕ ꯑꯣꯏꯔꯦ꯫ ꯈꯪꯅꯤꯕ꯫ ꯍꯦ ꯍꯦ꯫" ꯖꯦꯛꯁꯟ, "ꯌꯥꯏ, ꯅꯪ ꯒ꯭ꯌꯥꯟ ꯇꯥꯎꯀꯣ꯫ ꯏꯄꯥꯕꯨ ꯁꯥꯎꯍꯜꯂꯛꯀꯅꯨ꯫ ꯑꯃꯨꯛꯀ ꯆꯦꯟꯖꯤꯟꯒꯦꯒ ꯈꯟꯅꯨꯀꯣ꯫ ꯑꯅꯤ ꯑꯃꯗꯤꯅꯦ, ꯂꯨꯍꯣꯡꯕ ꯃꯊꯣꯡ ꯃꯔꯝ ꯈꯪꯈꯤꯗ꯭ꯔꯦ꯫ ꯅꯪꯗꯗꯤꯅꯦ, ꯂꯩꯕꯥꯛ ꯄꯨꯡꯖꯥꯎꯃꯨꯛ ꯊꯤꯅ ꯍꯣꯡꯁꯤ ꯀꯩꯗꯧꯔꯒꯦ?" ꯃꯄꯥꯒꯤ ꯋꯥꯍꯩꯗꯨ ꯃꯨꯟꯅ ꯈꯜꯂꯕ ꯃꯇꯨꯡ ꯖꯦꯀꯤꯅ, "ꯌꯦꯁ ꯄꯣ, ꯑꯩ ꯒ꯭ꯌꯥꯟ ꯇꯥꯖꯔꯦ꯫ ꯄꯥꯕꯨꯡꯒꯤ ꯃꯥꯏ ꯁꯣꯛꯅꯕ ꯊꯕꯛ ꯅꯆꯥ ꯇꯧꯔꯣꯏ꯫ ꯑꯗꯨꯕꯨ ꯂꯨꯍꯣꯡꯕꯗꯤ ꯊꯨꯖꯤꯜꯂꯗꯧꯅꯤ꯫ ꯔꯦꯗꯤꯗ ꯂꯩꯔꯣ, ꯑꯩ ꯇꯧꯒꯦ ꯌꯦꯡꯉꯨ꯫" ꯖꯦꯛꯁꯟꯅ, "ꯑꯣꯟꯊꯣꯛꯄꯅꯤꯗꯀꯣ, ꯏꯆꯥꯁꯤꯡꯁꯤꯅ ꯇꯧꯔꯤꯁꯤꯕꯣ꯫" ꯅꯨꯄꯤ ꯃꯌꯨꯝꯅ ꯍꯥꯏꯔꯛꯄ ꯋꯥꯍꯩꯁꯤꯡꯗꯨ ꯖꯦꯛꯁꯟꯅ ꯑꯍꯜ ꯂꯃꯟꯁꯤꯡꯗ ꯇꯝꯂꯝꯃꯤ꯫ ꯍꯥꯏꯔꯛꯄ ꯃꯇꯨꯡ ꯏꯟꯅ ꯑꯦꯟꯖꯦꯜꯕꯨ ꯅꯨꯃꯤꯗꯥꯡ ꯋꯥꯏꯔꯝ ꯊꯤꯟꯅꯅꯕ ꯍꯥꯏꯗꯨꯅ ꯁꯦꯝ ꯁꯥꯔꯤ꯫ ꯖꯦꯀꯤꯅ, "ꯑꯣꯏ, ꯂꯨꯍꯣꯡꯕꯁꯦ ꯊꯨꯅꯕ ꯍꯥꯏꯗꯧꯅꯤꯀꯣ ꯅꯣꯏ ꯕꯥꯗ꯫ ꯑꯩꯗꯤꯅꯦ, ꯌꯥꯔꯣꯏ ꯍꯥꯏꯁꯤꯅꯦ꯫" ꯑꯦꯟꯖꯦꯜ, "ꯀꯩ ꯅꯤꯡꯉꯥꯏꯅꯣ? ꯑꯩꯕꯨ ꯅꯃꯥꯗꯧꯅ ꯌꯥꯝ ꯄꯛꯇꯤꯌꯦꯗ ꯖꯦꯀꯤ꯫ ꯑꯩꯗꯤꯅꯦ, ꯇꯟꯕꯨ ꯇꯜꯂꯦꯗ ꯌꯨꯝꯗ ꯍꯟꯗꯣꯏꯁꯦ꯫ ꯍꯣꯔꯦꯟꯅꯦ, ꯅꯣꯏ ꯃꯣꯝꯗꯅꯦ ꯁꯨꯃꯥꯏ ꯍꯥꯏꯌꯣ, 'ꯗꯥ ꯖꯦꯀꯤꯅ ꯏꯁꯥ ꯁꯣꯛꯈ꯭ꯔꯦ, ꯌꯥꯝ ꯊꯨꯅ ꯂꯨꯍꯣꯡꯕꯤꯔꯣꯅ' ꯀꯣ꯫" "ꯀꯔꯤ? ꯉꯝꯖꯔꯣꯏ, ꯉꯝꯖꯔꯣꯏ꯫ ꯁꯣꯛꯁꯨ ꯁꯣꯛꯇꯅ꯫" "ꯍꯩꯃ, ꯂꯨꯍꯣꯡꯕ ꯊꯨꯅꯕ ꯍꯥꯏꯖꯤꯜꯂꯣ ꯍꯥꯏꯔꯒ ꯌꯥꯝ ꯁꯣꯛꯍꯟꯅꯤꯡꯕ꯭ꯔꯥ ꯅꯪ? ꯍꯥ? ꯁꯦ, ꯁꯦ, ꯁꯣꯛꯑꯦꯁꯦ, ꯁꯣꯛꯑꯦꯁꯦ꯫" ꯑꯁꯤ ꯍꯥꯏꯗꯨꯅ ꯖꯦꯀꯤꯅ ꯑꯦꯟꯖꯦꯜꯒꯤ ꯄꯥꯝꯕꯣꯝꯗ ꯑꯃꯨꯛ ꯄꯥꯏ, ꯃꯈꯨꯠꯇ ꯑꯃꯨꯛ ꯄꯥꯏ ꯇꯧꯔꯝꯃꯤ꯫ "ꯍꯩꯃ, ꯁꯤꯗꯤ ꯉꯥꯎꯏꯅ꯫ ꯑꯩꯗꯤ ꯍꯥꯟꯅ ꯈꯪꯍꯧꯗ꯭ꯔꯦ꯫ ꯑꯣ ꯃꯥꯏ ꯒꯣꯗ!" ꯄꯦꯜꯂꯦ, ꯅꯥꯇꯣꯟ ꯁꯨꯃꯥꯡꯗ ꯅꯞ ꯃꯃꯤ ꯀꯣꯛꯇ꯭ꯔꯤꯕ ꯑꯉꯥꯡ ꯑꯃ ꯍꯦꯛ ꯅꯨꯡꯁꯤꯔꯨꯗꯅꯅꯦ, ꯂꯧꯗꯣꯔꯤꯗ ꯑꯩꯁꯦ꯫ ꯑꯇꯩ ꯈꯪꯗꯦ꯫ ꯑꯩꯅ ꯍꯥꯏꯌꯣꯗꯣ ꯍꯥꯏꯌꯣ꯫ ꯅꯠꯇ꯭ꯔꯗꯤꯅꯦ, ꯑꯩ ꯅꯨꯄꯤ ꯑꯇꯣꯞꯄ ꯊꯤꯖꯤꯟꯈꯤꯅꯤꯀꯣ꯫" ꯑꯦꯟꯖꯦꯜ, "ꯀꯩꯕ? ꯀꯩꯕ ꯍꯧꯖꯤꯛꯀꯤꯗꯣ? ꯍꯥ?" "ꯍꯣ, ꯅꯨꯄꯤ ꯃꯌꯥꯝꯁꯦ ꯑꯩꯉꯣꯟꯗꯅꯦ ꯂꯩꯒꯦ ꯂꯩꯒꯦꯗꯅꯦ ꯀꯣꯏꯊꯤ ꯊꯤꯔꯛꯏꯅꯤ꯫ ꯊꯨꯅ ꯍꯣꯡꯁꯦ ꯍꯥꯏꯕ꯫" "ꯑꯩ ꯄꯨꯛꯅꯤꯡ ꯌꯥꯝ ꯅꯨꯡꯁꯤꯔꯤꯖꯥꯠꯅꯤꯀꯣ꯫ ꯈꯠꯅꯕ ꯌꯥꯝ ꯍꯧꯕꯤꯔꯛꯀꯅꯨ꯫" ꯃꯌꯥꯝ ꯃꯔꯥꯡ ꯃꯔꯥꯡ ꯇꯧꯗꯅ ꯃꯇꯝꯗꯣ ꯑꯁꯨꯝ ꯍꯧꯈꯤꯗꯨꯅ ꯑꯦꯟꯖꯦꯜꯕꯨ ꯃꯌꯨꯝꯗ ꯊꯤꯟꯕꯤꯔꯝꯂꯒ ꯃꯌꯥꯝꯁꯨ ꯂꯣꯏꯅ ꯍꯟꯅꯔꯛꯂꯦ꯫ ꯁꯨꯅꯤꯇꯥꯅ, "ꯀꯔꯤꯅꯣ ꯍꯥꯏꯕ ꯅꯪ ꯇꯧꯗꯣꯏꯁꯤꯕꯨ? ꯏꯃꯥꯗꯤꯅꯦ ꯃꯪꯒ ꯆꯞ ꯃꯥꯟꯅꯩ ꯏꯕꯦꯝꯃ꯫" ꯑꯦꯟꯖꯦꯜꯁꯨ ꯀꯞꯁꯤꯟꯅꯩ꯫ "ꯏꯃꯥ, ꯑꯩꯅ ꯆꯦꯟꯒꯦꯅ ꯆꯦꯟꯕ ꯅꯠꯇꯤꯌꯦ꯫ ꯑꯩꯅ ꯔꯤꯆꯥꯔꯖ ꯂꯩꯊꯣꯔꯛꯄꯗ ꯗꯥ ꯖꯦꯀꯤꯗꯣ ꯊꯣꯡꯒꯥꯟꯗ ꯂꯩꯔꯝꯃꯦ꯫ ꯒꯥꯔꯤ ꯇꯣꯡꯈꯠꯂꯛꯇ꯭ꯔꯗꯤ ꯃꯥ ꯁꯤꯅꯤ ꯍꯥꯏ ꯑꯩꯈꯣꯏ ꯊꯣꯡꯒꯥꯟꯗ꯫ ꯑꯩꯁꯨ ꯀꯤꯗꯅ ꯇꯣꯡꯂꯨꯕꯅꯦ꯫ ꯑꯗꯨꯒ ꯃꯥꯗꯤ ꯃꯅꯤꯄꯨꯔ ꯋꯥꯡꯃ ꯂꯥꯟꯈꯩ ꯊꯧꯈ꯭ꯔꯦ꯫ ꯑꯩꯁꯨ ꯂꯝꯁꯨ ꯈꯪꯕ ꯅꯠꯇꯦ꯫ ꯏꯃꯥ, ꯑꯩꯕꯨ ꯋꯥꯔꯧꯒꯅꯣꯕ꯫" ꯁꯨꯅꯤꯇꯥ ꯃꯆꯥꯅ ꯀꯞꯄꯗꯨ ꯎꯕꯗ ꯃꯆꯥꯕꯨ ꯀꯣꯟꯁꯤꯟꯕꯤ꯫ ꯑꯗꯨꯒ ꯇꯞꯅ ꯍꯥꯏꯔꯛꯏ, "ꯐꯔꯦ, ꯐꯔꯦ, ꯍꯧꯈ꯭ꯔꯗꯤ ꯍꯧꯈ꯭ꯔꯦ꯫ ꯌꯨꯝꯗꯅꯦ ꯃꯇꯝ ꯈꯔꯗꯤ ꯂꯩꯈꯣ ꯏꯕꯦꯝꯃ꯫ ꯑꯗꯣ ꯅꯪ ꯅꯁꯥꯒꯗꯤ ꯁꯣꯛꯂꯛꯇꯦꯀꯣ?" ꯑꯦꯟꯖꯦꯜ ꯉꯁꯥꯏ ꯖꯦꯀꯤꯅ ꯍꯥꯏꯈꯤꯕꯗꯨ ꯃꯃꯥꯅ ꯆꯞ ꯆꯥꯅ ꯍꯪꯉꯛꯄꯗꯨꯗ ꯈꯪꯅꯤꯡ ꯅꯤꯡꯁꯤꯡꯉꯛꯏ꯫ ꯍꯩꯁ, ꯁꯤꯗꯤ ꯍꯥꯏꯖꯤꯜꯂꯒꯦ ꯈꯟꯗꯨꯅ ꯇꯞꯅ, "ꯏꯃꯥ, ꯑꯩꯕꯨ ꯀꯔꯤ ꯍꯥꯏꯔꯁꯤꯒꯦ? ꯅꯆꯥꯒꯤ ꯏꯖꯠꯄꯨ꯫" ꯑꯁꯤ ꯍꯥꯏꯔꯒ ꯀꯞꯁꯤꯟꯅꯔꯛꯏ꯫ ꯔꯣꯁꯟ ꯃꯃꯥ ꯃꯆꯥꯅ ꯁꯥꯔꯤꯕ ꯋꯥꯔꯤꯗꯨ ꯍꯥꯏꯐꯦꯠ ꯇꯥꯍꯧꯔꯗꯨꯅ ꯃꯆꯥꯕꯨ ꯃꯇꯝ ꯀꯨꯏꯅ ꯌꯨꯝꯗ ꯊꯝꯕ ꯌꯥꯔꯔꯣꯏ ꯈꯜꯂꯛꯏ꯫ ꯁꯨꯅꯤꯇꯥꯅ, "ꯐꯔꯦ, ꯐꯔꯦꯁꯦ, ꯀꯞꯄꯅꯨꯁꯦ, ꯏꯃꯥ ꯇꯥꯕ ꯉꯝꯗ꯭ꯔꯦ꯫ ꯌꯦꯡꯉꯣꯏ, ꯍꯟꯗꯛ ꯊꯥꯁꯤꯗ ꯂꯨꯍꯣꯡꯅꯕꯅꯦ ꯏꯃꯥ ꯕꯕꯥꯗ ꯐꯖꯅ ꯍꯥꯏꯔꯒꯦ, ꯐꯠꯇ ꯅꯨꯡꯗ ꯊꯣꯛꯇ꯭ꯔꯤꯉꯩꯁꯤꯗ꯫ ꯏꯃꯥ, ꯑꯩ ꯌꯥꯝ ꯂꯥꯟꯈ꯭ꯔꯦ꯫" "ꯐꯔꯦ, ꯐꯔꯦ, ꯄꯣꯊꯥꯖꯔꯣ ꯌꯥꯔꯦ꯫ ꯏꯃꯥ ꯆꯥꯛ ꯏꯁꯤꯡ ꯂꯣꯏꯁꯤꯜꯂꯨꯒꯦꯀꯣ꯫" ꯑꯁꯤ ꯍꯥꯏꯔꯝꯂꯒ ꯊꯣꯛꯈ꯭ꯔꯦ꯫ "ꯑꯣ ꯏꯃꯥ, ꯄꯤꯒꯁꯦ ꯀꯥꯏꯗꯅꯣ ꯈꯪꯗꯦ꯫ ꯑꯦꯛꯇꯤꯡ ꯇꯧꯕꯗꯅꯦ ꯁꯣꯔꯒ ꯐꯨꯜꯂꯦꯃꯤ꯫ ꯃꯁꯤ ꯅꯨꯄꯥꯁꯤꯒꯤ ꯍꯥꯛꯇꯛꯇ ꯏꯃꯥ ꯏꯄꯥꯒꯁꯦ ꯂꯣꯏ ꯋꯥꯍꯜꯂꯦꯕ ꯑꯩꯅ꯫" ꯇꯟꯖꯥꯗꯨꯗ ꯖꯦꯀꯤ ꯐꯣꯟ ꯇꯧꯔꯛꯑꯦ꯫ "ꯍꯜꯂꯣ, ꯗꯥ ꯖꯦꯀꯤ꯫" "ꯍꯜꯂꯣ, ꯀꯩ ꯍꯥꯏꯅꯔꯒꯦ? ꯑꯩꯅ ꯍꯥꯏꯌꯣꯗꯣ ꯍꯥꯏꯔꯕꯣ ꯅꯪ?" ꯍꯣꯏ, ꯍꯥꯏꯔꯦ, ꯍꯥꯏꯔꯦ꯫ ꯍꯟꯗꯛ ꯊꯥꯗ ꯂꯨꯍꯣꯡꯅꯕ ꯁꯤꯜꯂꯅꯤ ꯍꯥꯏꯈ꯭ꯔꯕꯅꯤ꯫ ꯍꯔꯥꯎꯔꯕꯣ? ꯑꯁꯦꯡꯕ? ꯌꯥꯍꯨ! ꯑꯩ ꯐꯣꯟ ꯊꯝꯃꯒꯦ꯫ ꯄꯥꯎꯁꯦ ꯃꯌꯥꯝꯗ ꯑꯝꯇ ꯑꯦꯅꯥꯎꯟꯁ ꯇꯧꯔꯨꯈꯤꯒꯦ꯫" ꯑꯁꯤ ꯍꯥꯏꯔꯒ ꯐꯣꯟꯗꯨ ꯊꯝꯈ꯭ꯔꯦ꯫ ꯀꯩꯅꯣ, ꯁꯤꯕꯨ ꯕ꯭ꯔꯦꯟ ꯇꯪꯈꯥꯏ ꯌꯥꯎꯗꯦ ꯍꯥꯏꯈꯤꯕꯅꯤ꯫ ꯇꯁꯦꯡꯅ ꯉꯥꯎꯔꯕ ꯖꯥꯠꯂꯣ? ꯆꯤꯡꯕꯨ ꯆꯤꯡꯅꯔꯛꯑꯦꯗ ꯑꯩꯗꯤ꯫